ꯍꯦꯜꯂꯣ ꯑꯦꯕ꯭ꯔꯤꯋꯥꯟ, ꯉꯁꯤꯁꯦ ꯁꯨꯝ ꯇꯧꯕꯅꯦ, ꯑꯩꯒꯤ ꯌꯨꯝꯗ ꯑꯩ ꯖꯁ ꯃꯥꯏ ꯇꯥꯔꯒ ꯊꯣꯛꯂꯛꯄꯗ ꯑꯩꯈꯣꯏ ꯃꯃꯥꯅ ꯃꯅꯤꯄꯨꯔꯗꯒꯤ ꯃꯤ ꯈꯔ ꯂꯥꯛꯏ, ꯑꯗꯨꯒ ꯅꯪꯕꯨ ꯈꯪꯉꯤ, ꯑꯩꯒꯤ ꯌꯨꯇ꯭ꯌꯨꯕꯀꯤ ꯁꯕꯁꯀ꯭ꯔꯥꯏꯕꯔꯁꯨ ꯑꯣꯏꯔꯝꯕ, ꯃꯈꯣꯏꯅ ꯗꯤꯕ꯭ꯔꯨꯒꯔꯗ ꯂꯥꯛꯄ, ꯑꯗꯨꯒ ꯁꯤꯕꯁꯥꯒꯔ ꯆꯪꯉꯛꯄꯗ ꯑꯩꯒꯤ ꯌꯨꯝ ꯈꯪꯕꯗꯨꯒ ꯑꯗꯨꯝ ꯑꯩꯉꯣꯟꯗ, ꯑꯩꯈꯣꯏꯗ ꯁꯨꯡꯈꯪ ꯈꯪꯗꯕꯤꯗ, ꯍꯧꯖꯤꯛꯀꯤ ꯗꯗꯥꯗꯨꯅ ꯃꯣꯏꯅ ꯊꯤꯔ ꯄꯨꯊꯣꯛꯑꯦ ꯑꯩ ꯌꯨꯝꯁꯦ꯫ ꯑꯗꯨꯅ ꯌꯥꯝ ꯅꯨꯡꯉꯥꯏ, ꯑꯁꯤꯒꯨꯝꯕ ꯃꯣꯃꯦꯟ ꯁꯤꯌꯥꯔ ꯇꯧꯅꯤꯡꯉꯦꯅ, ꯑꯗ ꯃꯌꯥꯝꯗ ꯑꯩ ꯁꯤꯌꯥꯔ ꯇꯧꯔꯛꯀꯦꯅ ꯑꯩꯅ वीडियोꯁꯦ ꯁꯤꯌꯥꯔ ꯇꯧꯔꯛꯄꯅꯤ꯫ आज जब मैं फ्रेश होके अपने रूम पे आया तो मम्मी ने बोला कि मुझे मिलने के लिए मेरा सब्सक्राइबर कुछ मणिपुर से आया है, तो वो लोग जोरहाट पे। तो जोरहाट पे आया था, मेरे, हम लोग के नज़दीकी डिस्ट्रिक्ट जो कि जोरहाट है, वहाँ पे एक्चुअली जितना भी मेरे भैया और दीदी आए हैं, वो सब मतलब लायंस क्लब से ꯇꯧꯕꯤꯀꯣ ꯅꯣꯏꯅ? सब लायंस क्लब का मेंबर है और मुझे बहुत अच्छा लगा, उसी को मैं शेयर करना चाहा। ꯑꯗꯨꯅ ꯑꯩ ꯑꯃꯃꯝ ꯇꯧꯔ ꯁꯛ ꯈꯪꯅꯍꯜꯂꯛꯀꯦ꯫ ꯑꯗꯨꯒ ꯌꯥꯝ ꯅꯨꯡꯁꯤ ꯁꯨꯃꯥꯏꯅꯒ, ꯍꯥꯏꯕꯗꯤ ꯑꯩꯒꯤ ꯚꯤꯗꯤꯑꯣ ꯌꯦꯡꯕꯤꯔꯝꯃꯒ, ꯑꯗꯨꯒ ꯑꯩꯉꯣꯟꯗ ꯊꯤꯔꯒ ꯌꯨꯝ ꯐꯥꯎꯕ ꯊꯣꯛꯄꯤꯔꯛꯄꯁꯦ ꯌꯥꯝ ꯅꯨꯡꯁꯤ꯫ ꯆꯨꯟꯗꯥꯁꯨ ꯁꯣꯝꯗ ꯂꯩꯁꯤꯅ ꯍꯥꯏꯗꯧꯀꯣ꯫ ꯑꯗꯨ ꯃꯌꯥꯝ ꯑꯃꯃꯝ ꯇꯧꯔ ꯎꯠꯆꯔꯛꯀꯦ꯫ ꯍꯥꯏ ꯗꯗꯥ꯫ ꯍꯥꯏ꯫ ꯗꯗꯥꯒꯤ ꯃꯤꯡꯅ ꯀꯩ ꯀꯧꯕꯤꯕ? RK ꯄꯤꯇꯔꯟꯖꯟ꯫ ꯗꯗꯥ ꯑꯩꯒꯤ ꯁꯕꯁꯀ꯭ꯔꯥꯏꯕꯔꯔꯥ? ꯃꯥꯅꯦ, ꯁꯕꯁꯀ꯭ꯔꯥꯏꯕꯔ ꯃꯥꯅꯦ꯫ ꯑꯗꯣ ꯑꯩꯗꯤ ꯃꯥꯒꯤ ꯊꯥꯒꯠꯂꯛꯄ ꯈꯨꯗꯤꯡꯃꯛ ꯂꯣꯏ ꯌꯦꯡꯉꯦ꯫ ꯑꯗꯣ ꯃꯥꯅ ꯂꯦꯜꯂꯤꯕ ꯑꯗꯒꯤ ꯃꯌꯥꯝꯗ ꯄꯤꯅꯤꯡꯉꯤꯕ ꯃꯦꯁꯦꯖꯁꯦ ꯑꯩꯅ ꯌꯥꯝꯅ ꯅꯨꯡꯁꯤꯕ ꯍꯥꯏꯇꯥꯔꯦ꯫ ꯑꯗꯨꯅ ꯑꯩ ꯀꯩꯅꯣꯗ, ꯖꯣꯔꯍꯥꯠꯇ ꯂꯥꯛꯄ ꯀꯥꯟꯗ ꯑꯩꯈꯣꯏꯒꯤ ꯃꯥꯒꯤ ꯌꯨꯝꯁꯦ ꯊꯤꯔꯒ ꯆꯪꯉꯨꯒꯦꯅ ꯑꯩ ꯁꯤꯗꯩꯗ ꯆꯪꯉꯛꯄꯅꯦ꯫ ꯍꯧꯖꯤꯛ ꯎꯅꯔꯦ, ꯌꯥꯝ ꯅꯨꯡꯉꯥꯏꯔꯦ ꯏꯅꯥꯎꯒ ꯎꯅꯗꯅ꯫ ꯌꯥꯝ ꯅꯨꯡꯁꯤ ꯗꯗꯥ ꯑꯩꯈꯣꯏꯅ ꯂꯥꯛꯄꯤꯕꯁꯤꯁꯨ꯫ ꯑꯗꯨ ꯂꯥꯛꯑꯝꯕꯗ ꯖꯣꯔꯍꯥꯠꯇ ꯂꯥꯛꯑꯝꯕꯅꯦꯕꯀꯣ꯫ ꯑꯗꯨꯒ ꯁꯤꯗ, ꯑꯗꯨ ꯑꯩꯅ ꯈ꯭ꯋꯥꯏꯉꯩꯁꯦ ꯁꯨꯡꯈꯪ ꯈꯪꯗꯕꯤꯗ ꯑꯩ ꯌꯨꯝꯗ ꯗꯥꯏꯔꯦꯛ ꯊꯣꯛꯄꯁꯦ, ꯑꯩꯅ ꯈꯜꯂꯤꯅ ꯑꯩꯈꯣꯏ ꯈꯨꯟꯒꯤ ꯃꯤ ꯀꯅꯥꯒꯨꯝꯕ ꯑꯃ ꯈꯪꯅꯕ ꯂꯩꯔꯒ ꯑꯗꯨꯃꯥꯏꯅ ꯇꯧꯔ ꯂꯥꯛꯄꯅꯤ ꯈꯟꯕ꯫ ꯑꯗꯨꯒ ꯃꯊꯪ ꯃꯊꯪ ꯑꯩꯈꯣꯏ ꯏꯆꯦꯁꯤꯡꯁꯨ ꯈꯪꯅꯍꯜꯂꯛꯀꯦ꯫ ꯑꯗꯣ ꯁꯣꯝꯗꯁꯨ ꯂꯩꯔꯦ꯫ ꯏꯆꯦꯒꯤ ꯃꯤꯡꯅ ꯀꯩ ꯀꯧꯏꯕ? ꯍꯥꯏ, ꯑꯩꯒꯤ ꯃꯤꯡ ꯕꯤꯖꯌꯥ ꯃꯇꯨꯝ꯫ ꯑꯣ꯫ ꯑꯩꯁꯨ ꯁꯤꯡꯖꯃꯩꯗꯒꯤꯅꯤ꯫ ꯁꯤꯡꯖꯃꯩꯗꯩ ꯉꯥꯛꯇꯅꯤꯀꯣ ꯃꯌꯥꯝꯁꯦ? ꯑꯩꯈꯣꯏ ꯑꯍꯨꯝ ꯁꯤꯡꯖꯃꯩꯗꯒꯤ, ꯑꯃꯅ ꯊꯥꯡꯃꯩꯕꯟꯗꯒꯤ꯫ ꯊꯥꯡꯃꯩꯕꯟꯗꯒꯤ꯫ ꯑꯗꯣ ꯑꯩꯈꯣꯏꯁꯦ ꯂꯥꯌꯟꯁ, ꯀꯩꯅꯣ, ꯂꯥꯌꯟꯁ ꯀ꯭ꯂꯕꯀꯤ ꯑꯦꯋꯥꯔꯗ ꯗꯤꯁꯇ꯭ꯔꯤꯕ꯭ꯌꯨꯁꯟꯒꯤꯗꯃꯛꯇ ꯖꯣꯔꯍꯥꯠꯇ ꯂꯥꯛꯄꯅꯤ꯫ ꯑꯗꯨꯗꯒꯤ ꯑꯩꯈꯣꯏꯁꯦ ꯁꯤꯕꯁꯥꯒꯔꯗ ꯂꯥꯏ ꯈꯨꯔꯨꯝꯕ ꯆꯠꯂꯨꯁꯤ ꯍꯥꯏꯕꯗꯒꯤ ꯑꯩꯈꯣꯏꯒꯤ ꯏꯄ꯭ꯋꯥꯅꯨꯄꯥꯁꯤꯅ ꯆꯪꯉꯛꯁꯦꯗꯅ ꯑꯩꯈꯣꯏꯁꯦ ꯂꯥꯛꯄꯗꯒꯤ ꯂꯛꯀꯤꯂꯤ ꯅꯪꯒꯤ ꯊꯦꯡꯅꯗꯅ ꯑꯩꯈꯣꯏ ꯆꯪꯉꯛꯑꯦ꯫ ꯌꯥꯝ ꯅꯨꯡꯉꯥꯏ꯫ ꯑꯗꯨꯒ ꯁꯣꯝꯗ ꯑꯃꯈꯛ ꯏꯆꯦ ꯂꯩꯔꯦ꯫ ꯏꯆꯦ ꯃꯤꯡ ꯀꯩ ꯀꯧꯏ? ꯑꯩꯒꯤ ꯃꯤꯡꯅ ꯈꯨꯃꯟꯊꯦꯝ ꯁꯨꯅꯤꯇꯤ ꯗꯦꯕꯤ ꯀꯧꯏ꯫ ꯑꯗꯒꯤ ꯑꯩꯁꯦ ꯊꯥꯡꯃꯩꯕꯟꯗꯒꯤꯅꯦ꯫ ꯊꯥꯡꯃꯩꯕꯟꯗꯒꯤꯅꯦꯕꯀꯣ? ꯊꯥꯡꯃꯩꯕꯟꯗꯒꯤꯅꯦ꯫ ꯑꯩꯈꯣꯏꯁꯨ ꯆꯞ ꯃꯥꯟꯅꯩ꯫ ꯑꯩꯈꯣꯏ ꯖꯣꯔꯍꯥꯠꯇ ꯂꯥꯌꯟꯁ ꯀ꯭ꯂꯕꯀꯤ ꯑꯦꯋꯥꯔꯗ ꯗꯤꯁꯇ꯭ꯔꯤꯕ꯭ꯌꯨꯁꯟ ꯐꯪꯁꯟ ꯂꯥꯛꯄꯅꯦ꯫ ꯑꯗꯨ ꯏꯄ꯭ꯋꯥꯅꯨꯄꯥꯁꯤꯅ ꯅꯪꯒꯤ ꯁꯕꯁꯀ꯭ꯔꯥꯏꯕꯔ ꯑꯣꯏꯕꯅꯤꯅ ꯃꯥꯏ ꯃꯌꯨꯝ ꯆꯪꯉꯨꯁꯦ ꯍꯥꯏꯕꯗꯨꯗ ꯉꯁꯤꯅ ꯏꯍꯥꯟ ꯍꯥꯟꯕ ꯊꯦꯡꯅꯕꯅꯤ꯫ ꯑꯩ ꯁꯕꯁꯀ꯭ꯔꯥꯏꯕꯔꯗꯤ ꯑꯣꯏꯖꯗ꯭ꯔꯤ, ꯑꯗꯨꯕꯨ ꯑꯩ ꯌꯥꯝ ꯅꯨꯡꯉꯥꯏꯖꯩ ꯅꯪꯒ ꯎꯅꯕꯗ꯫ ꯑꯩꯁꯨ ꯌꯥꯝ ꯅꯨꯡꯁꯤ, ꯑꯩꯗꯤ ꯉꯛꯎꯔꯦ꯫ ꯑꯩꯗꯤ ꯀꯩ ꯈꯜꯂꯤꯁꯦ, ꯃꯅꯥꯛꯀꯤ ꯀꯅꯥ ꯑꯃ ꯈꯪꯅꯕ ꯂꯥꯛꯏ ꯖꯥꯠꯂ ꯈꯜꯂꯨꯔꯦ꯫ ꯑꯗꯨꯒꯗꯤ ꯌꯥꯝ ꯂꯥꯞꯇꯦ ꯑꯣꯏ ꯂꯩꯔꯝꯃꯦ꯫ ꯑꯗꯨꯒ ꯌꯥꯝ ꯐꯖꯅꯁꯨ welcome ꯇꯧꯕꯤ ꯑꯩꯈꯣꯏꯕꯨ, ꯌꯥꯝ ꯅꯨꯡꯉꯥꯏꯖꯩ꯫ ꯑꯗꯣ ꯀꯩꯗꯧꯉꯩ ꯍꯟꯕꯤꯗꯣꯏꯅꯣ, ꯃꯦꯝ? ꯑꯩꯈꯣꯏ ꯉꯁꯤ ꯅꯨꯡꯗꯥꯡ ꯍꯟꯒꯅꯤ꯫ ꯉꯁꯤ ꯅꯨꯡꯗꯥꯡꯗ? ꯉꯁꯤ ꯅꯨꯡꯗꯥꯡ꯫ ꯁꯣꯝꯗ ꯗꯗꯥ ꯑꯃꯈꯛ ꯂꯩꯔꯦ꯫ ꯑꯩ ꯃꯤꯡ ꯆꯤꯡꯃꯨ ꯆꯤꯂꯣꯡ, ꯑꯩꯁꯨ ꯁꯤꯡꯖꯃꯩ ꯁꯣꯔꯣꯝ ꯂꯩꯀꯥꯏꯗꯒꯤꯅꯦ꯫ ꯑꯠꯆꯥ꯫ ꯑꯗꯣ ꯑꯩꯈꯣꯏꯒꯤ ꯃꯔꯨꯞ ꯏꯇꯟꯖꯟꯅ ꯁꯕꯁꯀ꯭ꯔꯥꯏꯕꯔ ꯑꯣꯏꯔꯒ ꯑꯩꯈꯣꯏꯒꯤ ꯑꯕꯤꯔꯥꯒꯤ ꯃꯥꯒꯤ ꯀꯩꯅꯣꯁꯦ ꯑꯗꯨꯝ ꯄꯣꯁꯁꯦ ꯑꯗꯨꯝ ꯌꯦꯡꯉꯦ ꯍꯥꯏ꯫ ꯑꯗꯣ ꯑꯩꯈꯣꯏꯁꯨ ꯂꯛꯀꯤꯂꯤ ꯉꯁꯤ ꯁꯨꯃꯥꯏꯅ ꯊꯦꯡꯅꯕꯗꯒꯤ ꯑꯩꯈꯣꯏꯁꯨ ꯑꯗꯨꯝ ꯐꯣꯂꯣꯋꯔ ꯑꯃ ꯑꯣꯏꯅ, ꯁꯕꯁꯀ꯭ꯔꯥꯏꯕꯔ ꯑꯃ ꯑꯣꯏꯅ ꯑꯗꯨꯝ ꯇꯨꯡꯗ ꯑꯗꯨꯝ ꯀꯩꯅꯣ ꯇꯧꯒꯦ꯫ ꯑꯗꯨꯒ ꯑꯕꯤꯔꯥꯒꯤ ꯃꯥꯒꯤ ꯅꯨꯡꯇꯤꯒꯤ ꯗꯦ ꯇꯨ ꯗꯦ ꯑꯞꯗꯦꯠ ꯇꯧꯔꯤꯕ ꯃꯌꯥꯝꯁꯤꯡꯁꯦ ꯑꯩꯈꯣꯏꯒꯤ ꯂꯩꯕꯤꯔꯤꯕ ꯏꯆꯤꯟ ꯏꯅꯥꯎ ꯃꯌꯥꯝꯁꯤꯡꯅꯁꯨ ꯃꯣꯇꯤꯚꯦꯠ ꯑꯗꯒꯤ ꯑꯃ ꯑꯃ ꯇꯧꯕꯤꯔꯒ ꯑꯦꯟꯀꯔꯦꯖ ꯇꯧꯕꯤꯌꯨ ꯍꯥꯏꯅ ꯁꯨꯃꯥꯏꯅ ꯑꯩꯈꯣꯏ ꯀꯩꯅꯣ ꯇꯧꯖꯒꯦ꯫ ꯑꯗꯣ ꯑꯩꯅ ꯀꯩꯝꯇꯗꯤ ꯇꯧ ꯉꯝꯗꯦ, ꯆꯥ ꯑꯗꯨꯝ ꯆꯥꯒ ꯑꯆꯥꯄꯣꯠꯀ ꯈꯔ ꯇꯧꯔꯤ꯫ ꯑꯩꯈꯣꯏ ꯄꯨꯟꯅ ꯑꯃꯨꯛ ꯊꯛꯃꯤꯟꯅꯒꯦ꯫ ꯑꯗꯨꯒ ꯚꯤꯗꯤꯑꯣꯁꯦ ꯑꯩ ꯑꯗꯨꯝ ꯃꯌꯥꯝꯗ ꯗꯥꯏꯔꯦꯛ ꯁꯤꯌꯔ ꯇꯧꯔꯛꯑꯒꯦ꯫ ꯃꯔꯝꯗꯤ ꯑꯩꯅ ꯁꯣꯝꯗ ꯂꯩꯖꯔꯁꯨ ꯃꯅꯤꯄꯨꯔꯒꯤ ꯃꯤꯅ ꯌꯥꯝ ꯅꯨꯡꯁꯤ ꯍꯥꯏꯕꯁꯤꯃꯗꯤ ꯈꯪꯉꯦ꯫ ꯑꯗꯨꯅ ꯑꯩꯁꯨ ꯑꯗꯨꯝ ꯐꯦꯃꯤꯂꯤ ꯐꯤꯜ ꯇꯧꯋꯦ꯫ ꯆꯥ ꯄꯥꯏꯕꯤꯌꯨ, ꯆꯥ ꯄꯥꯏꯕꯤꯌꯨ꯫ ꯆꯥ ꯄꯥꯏꯔꯣ ꯑꯗꯨꯝ, ꯆꯥ ꯄꯥꯏ ꯄꯥꯏ꯫ बहुत अच्छा लगा मणिपुर से, मतलब कुछ काम के लिए आया था सभी, और मुझे मिलने के लिए यहाँ तक पहुँच गया, तो मुझे बहुत अच्छा लगा, क्योंकि मैं तो सोचा था कि हम लोग के घर की नज़दीकी कोई जान पहचान है, उन लोग के साथ आया होगा, लेकिन नहीं, वो लोग खुद ढूंढ के मेरे पास आए, तो बहुत अच्छा लगा, इसलिए मैंने शेयर किया। ꯑꯗꯨꯅ ꯑꯩ ꯚꯤꯗꯤꯑꯣꯁꯦ ꯌꯥꯝ ꯁꯤꯝꯄꯜꯅꯤ꯫ ꯑꯩ ꯁꯤꯒꯨꯝꯕ ꯃꯇꯥꯡꯁꯦ ꯑꯗꯨꯝ ꯑꯩꯅ ꯌꯥꯝꯅ ꯀꯦꯟꯗꯤꯗ ꯑꯣꯏꯕ ꯃꯇꯥꯡ ꯑꯣꯏꯕꯗꯨꯅ ꯑꯩ ꯁꯤꯌꯔ ꯇꯧꯔꯛꯄꯅꯤ꯫ ꯑꯗꯨꯅ ꯚꯤꯗꯤꯑꯣꯁꯦ ꯑꯗꯨꯝ ꯗꯥꯏꯔꯦꯛ ꯁꯤꯌꯔ ꯇꯧꯔꯛꯑꯅꯤ ꯍꯥꯏꯕ ꯇꯥꯔꯦ꯫ ꯑꯗꯨ ꯃꯌꯥꯝ ꯆꯥ ꯊꯛꯇꯣꯏꯅꯤ ꯍꯧꯖꯤꯛ ꯑꯩꯈꯣꯏ꯫